ꯁꯨꯝ ꯋꯥꯔꯤ ꯁꯥꯟꯅꯔꯤ꯫ ꯌꯥꯝꯗꯤ ꯁꯪꯒꯤꯇꯣꯟꯗ ꯃꯃꯤꯡ ꯆꯠꯂꯦꯅꯦ꯫ ꯃꯥꯗꯤ ꯏꯁꯩ ꯁꯛꯍꯧꯕꯗ꯫ 50,000ꯒꯤ ꯃꯊꯪꯗ, 50,000ꯒꯤ ꯃꯇꯨꯡꯗ ꯃꯈꯥ ꯆꯠꯊꯔꯛꯄꯗ ꯀꯩ ꯀꯩ ꯆꯠꯊꯔꯛꯏ? ꯃꯅꯤ ꯃꯃꯧ ꯂꯩꯔꯦ, 50,000 ꯂꯩꯔꯦ꯫ 50,000, ꯃꯅꯤ ꯃꯃꯧ꯫ ꯋꯥꯅꯣꯝ ꯁꯩꯔꯦꯡ ꯀꯥꯏꯗ ꯀꯃꯥꯏꯅ ꯇꯧꯕꯅꯣ? ꯑꯗꯨ ꯂꯨꯃꯣꯍꯣꯟꯒꯤ ꯂꯤꯂꯥꯗ ꯂꯥꯛꯀꯗꯧꯔꯤꯕꯅꯤꯅꯦ꯫ ꯃꯣꯏꯔꯥꯡ ꯕꯔꯃꯒꯥꯁꯨ ꯇꯧꯔꯝꯃꯤꯅꯦ ꯂꯨꯃꯣꯍꯣꯟ꯫ ꯑꯩꯅ ꯎꯅꯖꯔꯤꯕ ꯑꯩꯈꯣꯏ ꯄꯥꯕꯨꯡꯁꯤ ꯑꯌꯦꯛꯄꯝ ꯏꯅꯥꯛ ꯈꯨꯟꯕ, ꯃꯤꯌꯥꯝꯅ ꯗꯦꯕꯗꯥꯁ ꯁꯥꯔꯕ ꯍꯥꯏꯔꯒ ꯈꯪꯅꯕꯤꯕ ꯑꯣꯖꯥ ꯑꯗꯨꯅꯤ꯫ ꯍꯧꯖꯤꯛ ꯏꯁꯥꯒꯤ ꯆꯍꯤꯁꯦ, ꯄꯥꯕꯨꯡꯁꯦ ꯆꯍꯤ 95 ꯆꯞ ꯆꯥꯅ ꯁꯨꯔꯦ꯫ ꯑꯗꯨꯅ ꯃꯍꯥꯛ ꯁꯨꯃꯥꯡ ꯂꯤꯂꯥꯗ ꯂꯥꯡꯈꯤꯕ ꯁꯛꯇꯝꯁꯤꯡꯗꯨ ꯀꯔꯤ ꯀꯔꯤꯅꯣ, ꯀꯔꯤ ꯀꯔꯤ ꯂꯤꯂꯥ ꯃꯃꯤꯡꯅꯣ, ꯀꯔꯤ ꯀꯔꯤ ꯂꯤꯂꯥ ꯀꯥꯡꯂꯨꯞꯇ ꯌꯥꯎꯔꯛꯄꯅꯣ, ꯁꯣꯛ ꯀꯌꯥꯗꯒꯤ ꯇꯧꯔꯛꯄꯅꯣ, ꯁꯣꯛ ꯀꯌꯥꯐꯥꯎ ꯇꯧꯔꯝꯃꯤ ꯍꯥꯏꯕꯅꯆꯤꯡꯕꯒꯤ ꯀꯔꯤꯒꯨꯝꯕ ꯑꯃꯇꯪ ꯑꯩꯈꯣꯏꯅ ꯏꯁꯤꯟꯕ ꯃꯑꯣꯡꯗ ꯊꯝꯍꯧꯅꯅꯕ ꯑꯩꯈꯣꯏ ꯄꯥꯕꯨꯡ ꯃꯅꯥꯛꯇ ꯑꯩꯈꯣꯏ ꯍꯥꯏꯖꯕ ꯂꯥꯛꯄꯅꯤ꯫ ꯗꯦꯕꯗꯥꯁꯁꯤ ꯀꯃꯥꯏꯅ ꯄꯨꯊꯣꯛꯄꯩꯅꯣ, ꯋꯥꯔꯤ ꯑꯝꯇ ꯂꯤꯕꯤꯌꯨꯅꯦ꯫ ꯗꯦꯕꯗꯥꯁꯁꯤ ꯄꯥꯕꯨꯡꯗ ꯍꯥꯟꯅ ꯀꯥꯁ ꯇꯧꯔꯝꯗꯦ ꯍꯥꯏꯕ꯫ ꯑꯩ ꯇꯧꯗꯦ꯫ ꯑꯗꯣ ꯀꯅꯥꯗ ꯇꯧꯕꯅꯣ ꯀꯥꯁꯁꯦ? ꯇꯣꯃꯥꯟꯗ꯫ ꯑꯣ꯫ ꯑꯩ ꯌꯨꯝ ꯑꯗꯣ ꯀꯃꯥꯏꯅ ꯑꯃꯨꯛ ꯄꯥꯕꯨꯡꯅ ꯑꯣꯏꯔꯤꯅꯣ? ꯌꯨꯝ ꯄꯥꯟꯖꯗ꯭ꯔꯤ꯫ ꯑꯗꯣ ꯑꯩ ꯗꯦꯕꯗꯥꯁ ꯁꯥꯒꯦ, ꯁꯥꯔꯣ꯫ ꯁꯥꯔꯦ꯫ ꯁꯥꯔꯦ꯫ ꯁꯣ ꯑꯃꯅꯤ ꯎꯠꯂꯦ꯫ ꯑꯗꯩ ꯌꯥꯗ꯭ꯔꯦ꯫ ꯑꯗꯩ ꯌꯥꯗ꯭ꯔꯦ ꯁꯤꯗ ꯚꯥꯕꯣꯛꯅ ꯍꯥꯏꯔꯦꯕ꯫ "ꯑꯣ, ꯑꯣꯟꯊꯣꯛꯅꯧ, ꯑꯣꯟꯊꯣꯛꯅꯧ꯫" ꯚꯥꯕꯣꯛꯁꯤꯅ ꯑꯣꯟꯊꯣꯛꯅꯧ, ꯑꯣꯟꯊꯣꯛꯅꯧ ꯍꯥꯏꯔꯛꯄ? ꯑꯣꯟꯊꯣꯛꯅꯧ, ꯑꯣꯟꯊꯣꯛꯅꯧ ꯍꯥꯏꯔꯦ, ꯚꯥꯕꯣꯛꯇꯤ ꯈꯪꯗꯕ꯫ ꯅꯠꯇꯦ, ꯄꯥꯕꯨꯡꯁꯤꯅ ꯃꯇꯝꯗꯨꯗꯩꯗ ꯆꯨꯔꯤ ꯕꯥꯕꯨꯁꯤ ꯁꯥꯏꯔꯕ? ꯆꯨꯔꯤ ꯕꯥꯕꯨ ꯁꯥꯔꯤꯕꯅꯦꯕ꯫ ꯌꯨ ꯉꯥꯎꯕꯗꯣ꯫ ꯑꯣ, ꯑꯗꯣ ꯆꯨꯔꯤ ꯕꯥꯕꯨꯁꯤꯒ ꯗꯦꯕꯗꯥꯁꯀ ꯑꯣꯟꯊꯣꯛꯅꯧ ꯍꯥꯏꯁꯦ ꯚꯥꯕꯣꯛꯅ ꯑꯗꯨꯝ ꯍꯥꯏꯔꯛꯄꯅꯦ꯫ ꯚꯥꯕꯣꯛꯅ ꯑꯗꯨꯝ ꯍꯥꯏꯔꯕ꯫ ꯁ꯭ꯋꯥꯏꯁꯤꯗꯅꯦꯕ ꯁꯨꯃꯥꯡ ꯂꯤꯂꯥꯒꯤ ꯌꯥꯝ ꯂꯨꯔꯤꯁꯦ꯫ ꯁꯦꯛꯃꯥꯏꯗ ꯁꯥꯟꯅꯀꯥꯟꯗ ꯃꯅꯤꯄꯨꯔꯗ ꯇꯧꯗꯣꯔꯤꯕꯅꯦ ꯑꯩꯅ꯫ ꯀꯩꯅꯣꯅꯤ꯫ ꯑꯗꯨꯗ ꯑꯣꯖꯥ ꯑꯃ ꯑꯣꯏꯕꯤꯔꯒ ꯂꯤꯂꯥ ꯊꯨꯒꯥꯏꯅꯕ ꯊꯕꯛꯇꯤ ꯇꯧꯕꯤꯒꯅꯨ, ꯑꯁꯦꯡꯕ ꯊꯕꯛꯇꯨ ꯇꯧ꯫ ꯚꯥꯕꯣꯛꯅ ꯂꯥꯎꯔꯤꯕ ꯈꯣꯜꯂꯥꯎꯁꯦ ꯑꯩꯈꯣꯏꯁꯨ ꯏꯀꯥꯏꯖꯩ ꯂꯤꯂꯥ ꯀꯨꯝꯕ꯫ ꯑꯩꯅ ꯍꯦꯛꯇ ꯂꯥꯡ ꯆꯣꯡꯉꯒ ꯍꯦꯛꯇ ꯊꯤꯟꯕꯅꯤꯅꯦ꯫ ꯑꯗꯒꯤ ꯃꯥꯁꯦ ꯁꯥꯎꯕꯁꯨ ꯊꯨꯏꯌꯦꯕ꯫ "ꯑꯦ, ꯇꯧꯗꯦ, ꯇꯧꯗꯦ, ꯂꯣꯏꯔꯦ, ꯂꯣꯏꯔꯦ, ꯏꯅꯥꯛ ꯈꯨꯟꯕ ꯄꯨꯟꯁꯤꯒꯤ ꯂꯣꯏꯔꯦ꯫ ꯇꯣꯃꯥꯟ ꯂꯥꯛꯑꯣ, ꯆꯠꯁꯤ ꯂꯥꯛꯑꯣ" ꯍꯥꯏꯅ ꯇꯣꯃꯥꯟꯒ ꯀꯤꯁꯟꯕꯤꯒ ꯍꯧꯔꯒ ꯃꯣꯏ ꯑꯍꯨꯝꯁꯦ ꯆꯠꯈ꯭ꯔꯦꯕ꯫ ꯆꯠꯈ꯭ꯔꯕꯗ ꯉꯁꯥꯏꯒꯤ ꯐꯩꯗꯤꯡꯒꯥꯒꯤ ꯁꯤꯗ ꯁꯥꯃꯨ ꯑꯣꯏꯅ ꯂꯤꯂꯥ ꯌꯥꯎꯕ ꯅꯨꯄꯤ ꯁꯥꯕꯤ ꯑꯃ ꯂꯩꯔꯝꯗꯥꯏ ꯕꯒꯥꯒꯤ꯫ ꯍꯣꯏ, ꯍꯣꯏ, ꯍꯣꯏ꯫ ꯑꯣ, ꯃꯥꯗꯤ ꯇꯥꯍꯧꯔꯕ꯫ "ꯑꯦ, ꯀꯅꯥꯅꯣ?" "ꯑꯦ, ꯁꯤꯅꯤ꯫ ꯍꯥꯏꯗꯤ ꯑꯗꯨꯗꯤ ꯑꯗꯨ ꯇꯧꯔꯒ ꯏꯅꯥꯛ ꯈꯨꯟꯕꯅ ꯑꯗꯨ ꯍꯥꯏꯒꯦ, ꯑꯗꯨ ꯇꯧꯔꯦ꯫ ꯑꯗꯒꯤꯗꯤ ꯆꯠꯈ꯭ꯔꯦ꯫ ꯉꯥꯏꯈꯣ, ꯏꯅꯥꯛ ꯈꯨꯟꯕ ꯁꯥꯎꯗꯅꯕ ꯊꯦꯝꯁꯤꯀꯣ ꯇꯣꯃꯥꯟ, ꯑꯗꯨ ꯇꯧꯁꯤꯀꯣ ꯍꯥꯏꯔꯦ꯫ ꯑꯗꯨꯒ ꯂꯨꯍꯣꯡꯅꯁꯨ ꯑꯣꯖꯥꯅ ꯍꯦꯛꯇ ꯁꯤꯗ ꯇꯣꯃꯥꯟꯁꯤꯅ ꯉꯝꯕꯖꯥꯠꯅꯦꯕ꯫ ꯑꯣꯖꯥꯅ ꯍꯥꯏꯕ ꯅꯠꯇ꯭ꯔꯗꯤ ꯏꯅꯥꯛ ꯈꯨꯟꯕꯁꯤ ꯌꯥꯔꯔꯣꯏ꯫ ꯑꯗꯨ ꯌꯥꯔꯗꯤ ꯑꯣꯖꯥ ꯍꯣꯔꯦꯟ ꯄꯨꯡ 1ꯒꯤ ꯑꯗꯨꯋꯥꯏꯗ ꯑꯃꯨꯛꯇ ꯂꯥꯛꯄꯤꯌꯨ ꯁꯤꯅꯤ꯫ ꯑꯗꯨ ꯐꯦꯁꯇꯤꯚꯦꯜꯗꯤ ꯅꯨꯃꯤꯠ 3ꯅꯤꯗ ꯉꯥꯏꯔꯕ꯫ ꯑꯗꯣ ꯑꯣꯖꯥꯁꯤ ꯖꯖ ꯐꯝꯗꯣꯔꯤꯅꯤ꯫ ꯑꯗꯣ ꯑꯣꯖꯥ ꯅꯦꯇ꯭ꯔꯖꯤꯠꯁꯦ꯫ ꯅꯦꯇ꯭ꯔꯖꯤꯠꯁꯦ꯫ ꯑꯗꯩ ꯑꯣꯖꯥꯁꯦ ꯃꯁꯤ ꯀꯩꯅꯣ ꯀꯣꯌꯦꯠ ꯑꯃ ꯌꯦꯛꯁꯜꯂꯒ, ꯁꯤꯗꯒꯤ ꯂꯤꯂꯥꯗꯨꯅ ꯍꯌꯦꯡꯗꯤ ꯈꯔ ꯉꯟꯁꯤꯀꯣ ꯀꯥꯏꯗ ꯉꯥꯡꯅꯔꯤ, ꯄꯨꯛꯄ ꯆꯥꯗꯅ꯫ ꯑꯗ ꯆꯠꯀꯥꯟꯁꯤꯗ ꯑꯣꯖꯥꯁꯤꯅ ꯑꯥꯗ ꯂꯩꯔꯝꯃꯦ꯫ "ꯑꯦ, ꯀꯔꯤꯅꯣ ꯑꯣꯖꯥ, ꯃꯤ ꯎꯔꯒ ꯀꯔꯤ ꯍꯥꯏꯅꯈꯤꯅꯤ? ꯉꯁꯤ 3ꯅꯤꯗ ꯉꯥꯏꯔꯦ ꯂꯤꯂꯥꯗꯤ" ꯍꯥꯏꯅ ꯇꯧꯔꯒ, "ꯑꯦ, ꯀꯩꯁꯨ ꯀꯥꯏꯗꯦ꯫ ꯑꯦ, ꯏꯅꯥꯛ ꯈꯨꯟ ꯕꯥꯕꯨ, ꯕꯥꯕꯨ, ꯕꯥꯕꯨ ꯃꯥꯏꯗꯤ ꯅꯪꯉꯣꯟꯗ ꯀꯧꯔꯁꯨ ꯕꯥꯕꯨꯒꯨꯝꯕ ꯆꯪꯒꯅꯤ꯫" ꯑꯗꯨꯒ ꯂꯤꯂꯥ ꯍꯥꯏꯕꯁꯦ ꯁꯤ ꯁꯤꯅꯤ, ꯁꯤ ꯁꯤꯅꯤ, ꯑꯣꯖꯥꯁꯦ ꯐꯖꯅ ꯁꯥꯔꯦ꯫ ꯑꯩꯈꯣꯏ ꯔꯣꯝꯃꯣꯍꯟꯗꯗꯤ ꯃꯤ ꯋꯥꯠꯂꯤꯈꯩ ꯄꯛꯆꯗ꯭ꯔꯤꯈꯩ ꯑꯩꯈꯣꯏꯗꯤ ꯃꯤ ꯊꯤꯔꯒ ꯁꯥꯟꯅꯕ ꯌꯥꯏ꯫ ꯑꯗꯨꯒ ꯅꯈꯣꯏꯒꯤꯗꯤ ꯃꯤ 10ꯗꯅꯤ꯫ ꯚꯤꯝ ꯁꯥꯕꯤꯅꯕ ꯀꯅꯥꯅꯣ ꯍꯥꯏꯔꯗꯤ ꯋꯥꯠꯂꯦ, ꯑꯗꯨ ꯂꯤꯂꯥ ꯇꯣꯛꯄꯗꯤ ꯌꯥꯗꯦ꯫ ꯃꯥꯒꯤ ꯃꯃꯥꯟꯅꯕꯗꯣ ꯚꯤꯝ ꯑꯃ, ꯑꯗꯒꯤ ꯑꯥꯔꯖꯨꯟ ꯑꯃ, ꯑꯗꯨ ꯑꯃ ꯍꯥꯏꯅ ꯁꯨꯝ ꯍꯧꯔꯦ꯫ ꯍꯧꯔꯛꯄꯗꯒꯤ ꯏꯅꯥꯛ ꯈꯨꯟ ꯕꯥꯕꯨ ꯃꯤꯑꯣꯏꯕꯁꯤ ꯑꯗꯨꯒ ꯑꯗꯥ ꯀꯥꯏꯗ ꯅꯣꯏ 10 ꯈꯛꯇꯅꯤꯅ ꯃꯁꯤ ꯃꯥꯟꯕ ꯑꯃ ꯀꯩꯅꯣ ꯇꯧꯅꯤꯅ ꯇꯧꯅꯤ꯫ "ꯑꯦ ꯑꯣꯖꯥ ꯍꯥꯏꯕꯤꯌꯨ, ꯏꯅꯥꯛ ꯈꯨꯟꯕꯒꯤ ꯊꯃꯣꯏꯗꯁꯨꯅꯦ ꯌꯥꯝꯅ ꯃꯆꯨ ꯐꯖꯕ ꯄꯥꯗꯥꯔ ꯑꯃꯈꯛꯅꯤ, ꯌꯦꯛꯅꯤꯡꯕ ꯃꯑꯣꯡꯗ ꯌꯦꯛꯎ" ꯍꯥꯏꯗꯨꯅ ꯊꯣꯛꯂꯛꯑꯒꯅꯦ ꯑꯩꯁꯦ꯫ ꯗꯥꯏꯂꯣꯒꯅꯤꯁꯦ꯫ ꯃꯈꯥ ꯇꯥꯕ ꯌꯥꯗ꯭ꯔꯦ꯫ ꯃꯈꯥ ꯇꯥꯕ ꯌꯥꯗ꯭ꯔꯦ, ꯑꯩ ꯆꯠꯂꯒꯦꯀꯣ꯫ ꯑꯗꯨ ꯅꯪ ꯁꯥꯗꯕ ꯌꯥꯗꯦꯀꯣ, ꯏꯕꯨꯡꯉꯣ꯫ ꯅꯣꯏ 10ꯁꯤ ꯃꯅꯨꯡꯗ ꯑꯃ ꯁꯥꯕ ꯇꯥꯏ ꯍꯥꯏꯗꯅ ꯑꯗꯨꯝ ꯊꯦꯝꯖꯤꯜꯂꯝꯃꯦ꯫ "ꯑꯩ ꯌꯥꯔꯤ ꯑꯣꯖꯥ" ꯍꯥꯏ꯫ ꯑꯗꯣ ꯍꯣꯔꯦꯟꯃꯛ ꯍꯦꯛꯇ ꯀꯨꯝꯒꯦ ꯁꯤꯅꯦ꯫ "ꯑꯦ, ꯅꯪꯗꯤ ꯐꯔꯕ?" ꯇꯣꯟꯗꯣꯟꯁꯤꯅꯦ꯫ "ꯑꯩꯗꯤ ꯐꯔꯕ? ꯅꯪꯒꯤꯗꯨꯗ ꯑꯗꯨꯝ ꯐꯥꯎ꯫ ꯑꯩꯗꯤ ꯐꯥꯏ꯫ ꯑꯩꯗꯤ ꯑꯩꯅ ꯇꯧꯔꯛꯄ ꯊꯕꯛꯇꯣ ꯅꯪ ꯑꯗꯨꯝ ꯌꯥꯕ ꯇꯥꯕ꯫ ꯑꯗꯨꯒ ꯅꯪꯅ ꯉꯥꯡꯅꯤꯡꯕꯗꯨꯁꯨ ꯑꯗꯨꯝ ꯉꯥꯡꯉꯣꯕ꯫ ꯀꯥꯏꯗꯦ" ꯍꯥꯏ꯫ ꯑꯗꯒꯤ ꯍꯦꯛ ꯆꯠꯈꯤꯕꯒ ꯑꯗꯨꯝ ꯂꯤꯂꯥ ꯀꯨꯝꯃꯦ꯫ ꯅꯨꯡꯗꯥꯡ ꯀꯩꯅꯣꯗꯨꯗ, ꯄꯥꯔꯕꯇꯤ, ꯅꯪ ꯍꯥꯏꯅꯤꯡꯗ ꯀꯔꯤ ꯂꯝꯗꯒ ꯀꯨꯝꯃꯦꯕ? ꯍꯥꯏꯐꯦꯠ ꯅꯤꯡꯁꯤꯡꯕꯤꯌꯨ꯫ ꯃꯗꯨ ꯃꯈꯥ ꯄꯥꯂꯥ ꯂꯥꯞꯇꯦꯅꯦ꯫ ꯀꯔꯤ, ꯎꯆꯦꯛꯀꯣꯟ ꯑꯁꯣꯝꯗꯅ ꯀꯩꯅꯣꯅꯤꯅꯦ, ꯂꯥꯞꯇꯦꯕ꯫ ꯎꯆꯦꯛꯀꯣꯟ ꯂꯣꯝꯗ꯫ ꯑꯩ ꯑꯗꯨꯝ ꯀꯨꯝꯃꯛꯀꯦ꯫ "ꯄꯥꯔꯕꯇꯤ, ꯅꯪ ꯀꯤꯅꯨ, ꯅꯪ ꯑꯗꯨꯝ ꯇꯧ꯫ ꯂꯤꯂꯥꯁꯨ ꯇꯧꯁꯤ, ꯂꯤꯂꯥ ꯀꯥꯏꯅꯕ ꯇꯧꯒꯨꯝꯁꯤ, ꯂꯤꯂꯥ ꯇꯧꯁꯤ꯫" ꯑꯩꯗꯤ ꯂꯤꯂꯥ ꯇꯧꯕ ꯂꯥꯛꯄꯅꯤ ꯏꯅꯥꯛ ꯈꯨꯟꯕꯗꯤ꯫ ꯑꯗꯨ ꯑꯩꯉꯣꯟꯗ ꯀꯤꯁꯤ ꯀꯤꯔꯥꯡ ꯀꯤꯕꯗꯤ ꯌꯥꯗꯦ꯫ ꯅꯣꯔꯠꯇꯒꯤꯅꯦ ꯑꯩꯅ ꯂꯥꯛꯏꯁꯦ꯫ ꯅꯣꯔꯠꯇꯒꯤ ꯂꯥꯛꯄꯅꯦꯕ꯫ ꯁꯤꯇꯤ ꯖꯇ꯭ꯔꯥ ꯀꯝ ꯗ꯭ꯔꯃꯥ ꯑꯦꯁꯣꯁꯤꯌꯦꯁꯟꯁꯦ ꯇꯧꯔꯤꯅꯦꯕ꯫ ꯇꯧꯔꯤꯅꯦꯕ꯫ ꯑꯗꯨꯗ ꯒꯤꯔꯤ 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 ꯇꯧꯔꯦ꯫ ꯍꯧꯖꯤꯛꯀꯤ ꯂꯤꯂꯥ ꯄꯥꯔꯇꯤꯁꯦ ꯄꯥꯕꯨꯡ ꯇꯣꯃꯥꯟꯒꯤ ꯄꯥꯔꯇꯤꯅꯦꯕ꯫ ꯄꯥꯔꯇꯤꯅꯦꯕ, ꯄꯥꯔꯇꯤꯅꯦꯕ꯫ ꯃꯥꯅ ꯄꯥꯈꯪꯅꯤ, ꯑꯩ ꯗꯤꯟꯗꯥ ꯁꯥꯖꯒꯦ ꯍꯥꯏꯕ꯫ ꯇꯥꯃꯣ ꯂꯥꯜꯆꯧꯕꯗ ꯋꯥꯅꯣꯝꯕ ꯑꯗꯨꯗ ꯁꯥꯈꯤꯕꯅꯦꯕ꯫ ꯑꯗ ꯚꯥꯕꯣꯛꯇꯤ ꯌꯥꯗ꯭ꯔꯦꯕ꯫ ꯋꯥ ꯋꯥꯗꯣ ꯑꯩ ꯅꯥꯀꯣꯡꯗꯁꯨ ꯇꯥꯔꯝꯃꯦꯕ꯫ ꯑꯗ ꯉꯁꯤꯃꯛ ꯂꯤꯂꯥ ꯑꯣꯟꯊꯣꯛꯁꯤ꯫ ꯍꯣꯔꯦꯟ ꯑꯩ ꯂꯤꯂꯥ ꯀꯨꯝꯅꯤ꯫ ꯑꯗꯩꯗꯤ ꯃꯥꯅ ꯆꯨꯅꯤ ꯂꯥꯟꯁꯤ ꯁꯥꯔꯛꯄ ꯃꯇꯝꯗꯗꯤ ꯌꯥꯝ ꯄꯛꯆꯈ꯭ꯔꯦ꯫ ꯄꯛꯆꯈ꯭ꯔꯦ꯫ ꯍꯦꯛꯇ ꯄꯛꯆꯈ꯭ꯔꯦ꯫ ꯑꯗꯒꯤꯗꯤ ꯄꯥꯕꯨꯡꯅ ꯑꯃꯨꯛ ꯗꯦꯕꯗꯥꯁ ꯁꯥꯔꯛꯄ ꯃꯇꯝꯗꯗꯤ ꯍꯦꯛꯇ ꯄꯛꯆꯈ꯭ꯔꯦ꯫ ꯑꯗꯒꯤ ꯗꯦꯕꯗꯥꯁ ꯍꯦꯛꯇ ꯐꯥꯎꯔꯦ꯫ ꯆꯤꯛ ꯐꯥꯅ ꯑꯩ ꯁꯤꯗ ꯗꯥꯏꯂꯣꯛꯁꯦ ꯑꯗꯨꯝ ꯇꯧꯕ꯫ "ꯄꯥꯔꯕꯇꯤ, ꯅꯪꯁꯨꯅꯦ, ꯅꯪ ꯉꯥꯡꯅꯤꯡꯕ ꯀꯔꯤꯅꯣꯅꯦ? ꯅꯪꯒ ꯑꯩꯒ ꯉꯥꯡꯅꯕꯁꯦ ꯀꯩꯁꯨ ꯅꯠꯇꯦ꯫ ꯈꯣꯏꯖꯩꯅ ꯐꯨꯕꯗꯨꯒ ꯀꯩꯅꯣꯗꯨꯒꯗꯅꯤ, ꯑꯇꯩꯗꯤ ꯑꯝꯇ ꯅꯠꯇꯦ꯫ ꯑꯗꯨꯝ ꯇꯧ" ꯍꯥꯏꯌꯦ꯫ ꯏꯃꯥ ꯏꯕꯦꯝꯃ, ꯇꯣꯟꯗꯣꯟꯅ ꯃꯔꯣꯟ ꯑꯃ ꯃꯗꯨꯗ ꯀꯤꯈꯤꯕ ꯃꯥꯅ꯫ "ꯀꯤꯅꯨ, ꯑꯩꯗꯤ ꯀꯤꯗ꯭ꯔꯒ ꯅꯪꯗꯤ ꯍꯦꯛ ꯍꯧꯕꯗꯒꯤ ꯑꯗꯨꯝ ꯁꯥ ꯂꯥꯛꯏꯕ" ꯍꯥꯏꯅ ꯑꯩꯅ ꯑꯗꯨꯝ ꯀꯨꯝꯃꯤ꯫ ꯑꯗ ꯑꯣꯖꯥ ꯀ꯭ꯔꯤꯄꯥꯗꯒꯤ ꯊꯣꯏꯗꯣꯛꯄ ꯑꯁꯣꯏ ꯑꯉꯥꯝ ꯌꯥꯎꯗꯦ, ꯚꯥꯕꯣꯛꯅ ꯑꯗꯨꯝ ꯅꯨꯡꯁꯤꯕꯤꯔꯦ꯫ ꯄꯣꯠꯇꯨ ꯑꯣꯏꯔꯕꯅꯤꯅ꯫ ꯅꯠꯇꯕ ꯇꯥꯔꯗꯤ ꯋꯥꯔꯛꯇ ꯀꯩꯅꯣꯝꯇ ꯆꯠꯆꯒꯦꯕ, ꯄꯥꯕꯨꯡꯀꯣ꯫ ꯃꯤꯅ ꯍꯥꯏꯌꯦ, ꯍꯤꯟꯗꯤ ꯐꯤꯂꯝꯗ ꯀꯨꯝꯈꯤꯕ ꯑꯩꯈꯣꯏꯒꯤ ꯀꯩꯅꯣꯗꯣ, ꯔꯥꯖꯦꯟꯗ꯭ꯔ ꯀꯨꯃꯥꯔ, ꯔꯥꯖꯦꯟꯗ꯭ꯔ, ꯅꯠꯇꯦ, ꯗꯤꯂꯤꯞ ꯀꯨꯃꯥꯔ꯫ ꯗꯤꯂꯤꯞ ꯀꯨꯃꯥꯔꯅ ꯀꯨꯝꯕ ꯑꯩꯈꯣꯏꯒꯤ ꯗꯦꯕꯗꯥꯁꯇꯒꯤꯗꯤ ꯄꯥꯕꯨꯡꯅ ꯀꯨꯝꯕ ꯗꯦꯕꯗꯥꯁꯅ ꯍꯦꯜꯂꯤ ꯀꯥꯏꯅ ꯍꯥꯏꯅꯩ, ꯍꯥꯏꯗꯅ ꯑꯍꯟꯁꯤꯡ ꯑꯩꯉꯣꯟꯗ ꯇꯝꯃꯦꯕ꯫ ꯑꯗꯨ ꯄꯥꯕꯨꯡꯁꯨ ꯇꯥꯈꯤꯕ ꯌꯥꯎꯕ꯭ꯔꯕ? ꯌꯥꯎꯔꯤꯅꯤ꯫ ꯀꯩꯅꯣ, ꯂꯥꯏꯌꯦꯡꯕ ꯆꯠꯂꯨꯕ ꯊꯣꯛꯂꯒ ꯃꯥꯅ ꯁꯤꯒꯗꯧꯕꯒꯤ ꯍꯧꯔꯛꯄ ꯅꯨꯃꯤꯠꯁꯦ ꯂꯝꯕꯤ ꯑꯃꯗ ꯄꯣꯊꯥꯗꯅ ꯉꯥꯏꯍꯥꯛ ꯂꯩꯔꯤꯉꯩꯗ ꯙꯔꯃꯗꯥꯁꯁꯤꯅ ꯀꯗꯥꯏꯗꯅꯣ ꯃꯥꯅ ꯏꯁꯤꯡꯗ ꯀꯩꯅꯣ ꯂꯧꯕ ꯑꯃ ꯆꯠꯄꯒꯨꯝ ꯇꯧꯕꯗ ꯁꯣꯝꯗ ꯃꯥꯅ ꯀꯩꯅꯣꯁꯤ ꯇꯧꯔꯀꯥꯟꯗ ꯆꯨꯅꯤꯂꯥꯜ ꯊꯦꯡꯅꯗ ꯆꯨꯅꯤꯂꯥꯜꯅ ꯌꯨ ꯄꯤꯊꯛꯑꯝꯗꯅ ꯑꯗꯨꯗꯒꯤ ꯍꯧꯒꯠꯂꯛꯄꯗ ꯃꯥꯅ ꯂꯣꯛ ꯈꯨꯔꯒ ꯙꯔꯃꯗꯥ ꯍꯥꯏꯅ ꯀꯧꯔꯛꯄ ꯀꯥꯟꯗ ꯑꯗꯨ ꯗꯥꯏꯂꯣꯛ ꯃꯇꯦꯛ ꯑꯝꯇ ꯇꯧꯕꯤꯌꯨ, ꯄꯥꯕꯨꯡ꯫ ꯔꯦꯀꯣꯔꯗ ꯇꯧꯒꯦ꯫ ꯙꯔꯃꯗꯥꯁ, ꯙꯔꯃꯗꯥ, ꯋꯥꯔ ꯃꯥꯅꯦꯗꯣ ꯇꯨꯝꯈ꯭ꯔꯦꯗꯣ꯫ ꯙꯔꯃꯗꯥ, ꯑꯩ ꯅꯪꯕꯨ ꯊꯥꯗꯣꯛꯑꯒ ꯆꯠꯄ ꯇꯥꯔꯦ, ꯙꯔꯃꯗꯥ꯫ ꯅꯣꯡꯃ ꯅꯠꯇ꯭ꯔꯒ ꯅꯣꯡꯃꯗꯤ ꯑꯩ ꯃꯥꯒꯤ ꯃꯅꯥꯛꯇ ꯂꯥꯛꯀꯅꯤ ꯍꯥꯏꯅ ꯄꯥꯔꯕꯇꯤꯒꯤ ꯃꯐꯝꯗ ꯑꯩꯅ ꯋꯥꯁꯛꯈꯤ꯫ ꯑꯩ ꯋꯥꯁꯛ ꯑꯗꯨ ꯀꯥꯏꯕ ꯌꯥꯗꯦ꯫ ꯙꯔꯃꯗꯥꯁ, ꯅꯪ ꯂꯩꯍꯧꯔꯣꯀꯣ, ꯌꯥꯝꯅ ꯆꯠꯂꯒꯦꯀꯣ꯫ ꯒꯥꯔꯤ ꯑꯣꯂꯥ, ꯑꯍꯨ, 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 ꯑꯍꯨ꯫ ꯃꯁꯤꯁꯨ ꯁꯥꯡꯅ ꯈꯨꯗꯗꯤ ꯃꯥꯟꯗꯦꯕ꯫ ꯑꯍꯨ, ꯑꯍꯨꯗ ꯑꯍꯥꯟꯕꯒꯤ ꯇꯧꯔꯝꯃꯒ ꯑꯍꯨ, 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 ꯏꯇꯣꯝꯇ ꯑꯃꯨꯛ ꯐꯥꯖꯤꯟꯖꯕ꯫ ꯑꯗꯨ ꯑꯣꯏꯔꯦ꯫ ꯑꯁ, ꯃꯗꯨꯒꯤꯗꯤ ꯌꯨ ꯊꯛꯐꯝꯗ ꯌꯨ ꯈꯤꯜꯂꯤꯉꯩꯗꯨꯗ ꯗꯦꯕꯗꯥꯁꯇ ꯆꯟꯗ꯭ꯔꯃꯨꯈꯤꯅ ꯄꯤꯔꯝꯕꯗꯨꯗ ꯇꯣꯞ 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 ꯍꯩꯔꯒ ꯌꯨ ꯃꯩꯈꯨꯗꯨ ꯁꯨꯝ ꯃꯨꯟꯅ ꯌꯦꯡꯉꯒ ꯂꯩꯔꯦ꯫ ꯅꯨꯄꯥ ꯑꯃꯅ ꯄꯩꯁꯥ ꯊꯥꯔꯛꯏꯅꯤꯀꯣ꯫ ꯑꯩꯁꯨ ꯒ꯭ꯂꯥꯁ ꯑꯝꯇ ꯆꯠꯄꯤ꯫ ꯑꯩꯅ ꯀꯔꯤꯝ ꯊꯛꯆꯥꯗꯒꯤ ꯄꯤꯕ꯫ ꯑꯗꯩ ꯃꯥꯗꯤ ꯑꯁꯥꯕꯅꯦꯅ꯫ "ꯑꯁꯦꯡꯕꯅꯤꯅꯦꯍꯦ" ꯍꯥꯏꯔꯦ꯫ "ꯑꯁꯦꯡꯕꯗꯒꯤ ꯊꯛꯀꯗꯔꯥ?" ꯍꯥꯏꯅ ꯁꯤꯗ ꯑꯩ ꯑꯗꯒꯤꯗꯤ ꯃꯥ, "ꯊꯧ, ꯊꯧ" ꯑꯩ ꯃꯤꯠꯀꯥꯁꯦ ꯈꯥꯛ ꯄꯥꯛ ꯂꯧꯊꯣꯛꯑ ꯌꯦꯡꯉꯦ꯫ ꯑꯗꯨꯒ ꯃꯥ ꯊꯛꯑꯦ꯫ "ꯑꯁ, ꯑꯁꯦꯡꯕꯅꯤ꯫ ꯑꯦ, ꯉꯥꯏꯈꯣ, ꯍꯥꯏꯈꯤꯒꯦ, ꯉꯥꯏꯈꯣꯅꯦ꯫ ꯉꯥꯏꯈꯣ" ꯍꯥꯏꯗ ꯀꯣꯏꯇꯥꯟ ꯇꯥꯟꯅꯕ ꯃꯌꯥꯝꯅ ꯁ꯭ꯋꯥꯏ ꯌꯧꯔꯣ꯫ ꯃꯁꯤꯅ ꯐꯨꯔꯗꯤ ꯐꯅꯤꯗ꯫ ꯑꯣ, ꯃꯥꯁꯨ ꯁꯥꯟꯅ ꯆꯠꯂꯛꯄꯗꯨꯗ ꯄꯥꯕꯨꯡꯅꯁꯨ ꯑꯃꯨꯛ ꯁꯥꯟꯅꯔꯕꯅꯦꯕ꯫ ꯃꯉꯣꯟꯗ ꯑꯣꯟꯁꯤꯜꯂꯦ ꯁꯥꯟꯅ꯫ ꯑꯋꯣꯏꯕ ꯂꯤꯂꯥꯁꯦ ꯑꯋꯣꯏꯕ ꯇꯧꯁꯜꯂꯕꯅꯦꯕ꯫ ꯑꯋꯣꯏꯕꯗ, ꯑꯗꯨ ꯂꯤꯂꯥꯗꯨꯗ ꯅꯨꯃꯤꯠꯇꯨꯒꯤ ꯆꯨꯞꯄꯕꯨꯗꯤ ꯉꯁꯥꯏ ꯆꯟꯗ꯭ꯔꯃꯨꯈꯤ ꯁꯥꯕꯒꯤ ꯀꯩꯅꯣꯁꯤꯅ, ꯕꯇꯟ ꯑꯅꯤꯁꯦ ꯂꯣꯠꯁꯤꯟꯅ ꯊꯝꯃꯗꯤ ꯃꯤꯅ ꯌꯨꯅꯦ ꯍꯥꯏꯈ꯭ꯔꯅꯤꯅ ꯃꯌꯥꯏꯗ ꯊꯝꯕ꯫ ꯑꯗꯨꯗ ꯌꯨꯗꯣ ꯄꯥꯏꯔꯒ ꯍꯦꯛꯇ ꯄꯨꯔꯛꯄꯒꯤ ꯋꯥꯅꯤ꯫ ꯑꯗꯨꯗ ꯍꯩꯗꯤ ꯍꯩꯔꯦ꯫ ꯑꯩ ꯅꯨꯡꯉꯥꯏꯕꯤꯃ ꯃꯗꯨꯒꯁꯤꯁꯨ꯫ ꯑꯁꯦꯡꯕꯅꯦ, ꯑꯁꯦꯡꯕꯅꯦ ꯇꯥꯏ꯫ ꯑꯌꯥꯝꯕ ꯃꯇꯝꯗ ꯑꯩꯈꯣꯏꯅ ꯑꯍꯥꯟꯕ ꯇꯥꯟꯅꯕꯁꯤ ꯅꯤꯉꯣꯜ ꯐꯥꯔꯁ ꯆꯦꯞꯇꯔ, ꯑꯗꯨ ꯂꯤꯂꯥ ꯑꯣꯏꯅ ꯁꯦꯀꯦꯟ ꯆꯦꯞꯇꯔ ꯐꯥꯎꯕ ꯑꯩꯈꯣꯏꯅ ꯁꯥꯟꯅꯩ, ꯑꯗꯒꯤ ꯊꯥꯔꯠ ꯆꯦꯞꯇꯔ ꯑꯗꯨ ꯐꯥꯎꯕ ꯁꯥꯟꯅꯩ꯫ ꯃꯗꯨꯗ ꯔꯨꯄꯕꯥꯟ ꯁꯥꯔꯤꯕꯁꯤ ꯑꯩꯅ ꯁꯥꯕꯅꯤ꯫ ꯃꯃꯩꯊꯪꯗ ꯃꯅꯥꯎ ꯅꯨꯄꯥꯁꯤꯅ ꯃꯥꯒ ꯑꯩꯒ ꯅꯨꯡꯁꯤꯅꯔꯤꯕ ꯅꯨꯄꯤꯗꯨ ꯃꯥꯅ ꯂꯝꯕꯤꯗ ꯆꯤꯡꯉꯨꯕꯗꯒꯤ ꯃꯣꯏꯒꯤ ꯏꯃꯨꯡꯗ ꯊꯕꯛ ꯇꯧꯕ ꯕꯤꯙꯨ ꯍꯥꯏꯕ ꯑꯍꯟꯁꯤꯅ ꯈꯥꯝꯇꯣꯛꯎꯕꯗ ꯕꯤꯙꯨꯁꯤ ꯏꯟꯕꯗ ꯇꯨꯗꯨꯅ ꯕꯤꯙꯨ ꯁꯣꯛꯇꯨꯅ ꯁꯤꯕꯅꯤ꯫ ꯕꯤꯙꯨ ꯁꯤꯕꯒꯤ ꯁꯩꯇꯕꯥꯟꯁꯦ ꯖꯦꯜꯗ ꯂꯩꯔꯦ꯫ ꯑꯗ ꯃꯌꯥꯝꯕ ꯒꯣꯄꯥꯜꯁꯤꯅ ꯎꯀꯤꯜꯒ ꯇꯝꯃꯨꯔꯒ ꯊꯣꯛꯂꯛꯄꯗ, ꯃꯅꯥꯎ ꯃꯄꯥꯗꯨꯒꯤ ꯃꯤꯆꯪꯗ ꯃꯥꯅ ꯎꯀꯤꯜꯒ ꯂꯦꯞꯄꯗꯅ꯫ ꯄꯥꯕꯨꯡꯁꯤꯅ ꯔꯨꯄꯕꯥꯟꯁꯦ ꯁꯥꯔꯤꯕ? ꯁꯥꯔꯤꯕ꯫ ꯑꯣ, ꯎꯀꯤꯜꯒ ꯐꯖꯅ ꯂꯦꯞꯄ꯭ꯔꯥ? ꯎꯀꯤꯜꯒ ꯐꯖꯅ ꯂꯦꯞꯄꯤ꯫ ꯏꯃꯥ ꯏꯕꯦꯝꯃ꯫ ꯀꯣꯔꯠ ꯍꯤꯌꯥꯔꯤꯡꯒꯁꯦ ꯐꯖꯅ ꯇꯧꯋꯦꯕ꯫ ꯇꯧꯏ꯫ ꯑꯗꯨ ꯏꯃꯥ ꯏꯕꯦꯝꯃꯒ ꯃꯃꯩꯗ ꯇꯧꯔꯛꯄꯗ, ꯑꯣꯟꯅ ꯇꯩꯅꯅꯒ ꯂꯥꯎꯁꯟꯗꯅ, "your honour" ꯀꯥꯏꯗ꯫ ꯍꯦ, ꯍꯦ, ꯃꯗꯨ ꯀꯩꯅꯣꯒꯤ ꯋꯥꯅꯤ꯫ ꯄꯨꯔꯕꯗꯤ ꯚꯥꯕꯣꯛꯇꯤ ꯐꯖꯅ ꯐꯖꯅ ꯈꯨꯕꯥꯛꯇꯤ ꯑꯗꯨꯝ ꯈꯨꯈꯤꯕ꯫ ꯑꯗ ꯁꯨꯝ ꯎꯅꯔꯤꯗ, ꯑꯗ ꯕꯤꯗꯨ ꯆꯥꯕ ꯍꯥꯏꯗꯅ ꯑꯩꯈꯣꯏꯒꯤ ꯄꯤꯁꯛ ꯄꯤꯛꯄꯤ ꯏꯟꯊꯦꯝꯆꯥ ꯍꯣꯏꯗ ꯑꯃ ꯂꯩꯕꯗꯣ, ꯃꯥꯅ ꯀꯩꯅꯣꯒꯤ ꯎꯀꯤꯜ ꯑꯣꯏꯅ ꯆꯣꯡꯊꯣꯔꯛꯏꯕꯅꯤ꯫ ꯑꯩꯅ ꯃꯅꯥꯎ ꯅꯨꯄꯥꯒꯤ ꯎꯀꯤꯜ ꯑꯣꯏꯅ ꯆꯣꯡꯊꯣꯛꯄ꯫ ꯑꯗꯨꯒ ꯑꯗꯨ ꯋꯥ ꯉꯥꯡꯗ꯭ꯔꯤꯉꯩꯗ ꯚꯥꯕꯣꯛꯁꯦ ꯈꯨꯕꯥꯛ ꯈꯨꯗꯅ ꯉꯁꯥꯏ ꯎꯀꯤꯜꯒꯤ ꯐꯤꯒ ꯁꯦꯠꯂꯛꯇꯅ, "ꯑꯁ, ꯃꯅꯥꯎ ꯅꯨꯄꯥ ꯀꯟꯒꯗꯣꯔꯤꯕꯅꯤ" ꯀꯥꯏꯅ ꯚꯥꯕꯣꯛꯁꯤꯅ ꯁꯥꯒꯠꯈꯤꯕ ꯋꯥꯔꯤꯗꯣ꯫ ꯑꯣ, ꯀꯟꯗꯤ ꯀꯟꯗꯕ? ꯀꯟꯗꯤ ꯀꯟꯗꯕ꯫ ꯃꯥꯅ ꯉꯝꯕꯗꯤ ꯌꯥꯗꯕ꯫ ꯃꯇꯝ ꯈꯔ ꯅꯪ ꯀꯩꯁꯨꯝꯁꯪꯗ ꯂꯩꯕ ꯇꯥꯔꯦ, ꯏꯕꯨꯡꯉꯣ ꯍꯥꯏꯕꯗ꯫ ꯃꯇꯥꯡ ꯑꯗꯨꯗ ꯉꯁꯥꯏꯒꯤ ꯃꯅꯥꯎ ꯅꯨꯄꯥꯁꯤꯅ ꯊꯣꯛꯂꯛꯄ, ꯃꯌꯥꯝꯕꯁꯤꯅ, ꯎꯀꯤꯜꯁꯤꯅ, "ꯑꯩ ꯎꯄꯥꯏ ꯂꯩꯇꯦ, ꯅꯪꯒꯤ ꯀꯟꯅꯕꯗꯤ ꯌꯥꯝ ꯂꯩ, ꯑꯗꯨꯕꯨ ꯅꯪ ꯃꯇꯝ ꯈꯔꯗꯤ ꯀꯩꯁꯨꯝꯁꯪꯗ ꯂꯩꯕ ꯇꯥꯔꯦ" ꯍꯥꯏ ꯀꯥꯟꯗ, ꯑꯗꯨꯗꯅꯤ, "ꯑꯣ, ꯂꯥꯛꯑꯣ, ꯂꯥꯛꯑꯣ, ꯅꯤꯡꯉꯥꯏ ꯆꯥꯎꯕ ꯂꯥꯛꯑꯣ, ꯅꯪꯒꯤ ꯀꯀꯥ ꯃꯤꯊꯥꯏ ꯌꯣꯟꯕ ꯂꯥꯛꯑꯦꯅ" ꯃꯃꯥꯅꯤ ꯀꯧꯔꯝꯃꯤ꯫ ꯑꯣ, ꯅꯤꯡꯁꯤꯡꯉꯛꯄ꯫ ꯑꯉꯥꯡ ꯑꯣꯏꯔꯤꯉꯩꯗ ꯅꯤꯡꯁꯤꯡꯉꯛꯑꯦ꯫ ꯖꯥꯠ ꯖꯥꯠꯅꯤ, ꯃꯁꯤꯅ ꯑꯩꯈꯣꯏ ꯁꯦꯝꯗꯣꯛꯏꯕꯅꯤ꯫ ꯑꯗꯣ ꯄꯥꯕꯨꯡꯅ ꯂꯤꯂꯥꯗ ꯂꯩꯔꯤꯉꯩ ꯃꯇꯝꯗ, ꯁꯨꯃꯥꯡ ꯂꯤꯂꯥꯗ ꯂꯦꯡꯁꯤꯟꯕꯤꯔꯤꯉꯩ ꯃꯇꯝꯗ ꯁꯛꯄ ꯏꯁꯩꯅꯤ꯫ ꯉꯁꯥꯏꯒꯤ ꯏꯁꯩ ꯑꯃꯈꯛ, ꯅꯤꯉꯣꯜ ꯆꯦꯞꯇꯔ 1, 2, 3, ꯁꯤꯒꯤ ꯃꯅꯨꯡꯗ ꯆꯦꯞꯇꯔ 1ꯁꯤꯗꯩꯗ ꯄꯥꯕꯨꯡꯅ ꯍꯦꯃꯟꯇ ꯀꯧꯕ ꯑꯩꯈꯣꯏ ꯀꯦꯔꯦꯛꯇꯔ ꯑꯃ ꯁꯥꯕ, ꯃꯗꯩꯗ ꯃꯥꯁꯦ ꯃꯤꯔꯣꯠ ꯑꯣꯏꯔꯒ ꯃꯀꯣꯏ ꯃꯔꯥꯒ ꯍꯥꯞꯆꯤꯜꯂꯀꯥꯟꯗ ꯁꯛꯄ ꯏꯁꯩꯅꯤ꯫ ꯑꯗꯨꯅ ꯁꯨꯃꯥꯡ ꯂꯤꯂꯥꯁꯤ ꯏꯁꯩꯗꯨꯅ ꯆꯦꯜꯂꯒ ꯐꯖꯅ ꯄꯨꯈꯤꯕ ꯑꯗꯨꯒꯨꯝꯕ ꯂꯤꯂꯥꯅꯤ꯫ ꯑꯗꯨ ꯑꯣꯖꯥꯁꯤ ꯃꯥꯏꯕꯝ ꯔꯥꯝꯆꯣꯔꯣꯟ ꯑꯣꯖꯥꯁꯤꯅ ꯏꯁꯨ ꯏꯕ ꯂꯤꯂꯥꯁꯦ, ꯇꯝꯁꯨ ꯇꯝꯕꯤꯔꯝꯕ ꯂꯤꯂꯥꯅꯤ꯫ ꯄꯥꯕꯨꯡꯅ ꯃꯔꯨꯑꯣꯏꯕ ꯃꯌꯥꯏ ꯂꯦꯞꯄ ꯍꯥꯏꯇꯥꯔꯦ ꯁꯨꯃꯥꯡ ꯂꯤꯂꯥꯗ, ꯑꯗꯨꯀꯥꯟꯗ ꯁꯛꯄ ꯏꯁꯩꯅꯤ꯫ ꯃꯗꯨ ꯑꯃꯨꯛꯇ ꯑꯩꯈꯣꯏ ꯔꯦꯀꯣꯔꯠ ꯑꯝꯇ ꯊꯝꯍꯧꯅꯕꯒꯤꯗꯃꯛꯇ ꯑꯩ ꯄꯥꯕꯨꯡꯗ ꯑꯝꯇ ꯔꯤꯀ꯭ꯋꯦꯁ, ꯄꯥꯕꯨꯡꯗ ꯃꯗꯨ ꯑꯝꯇ ꯂꯥꯟꯊꯣꯛꯄꯤꯌꯨ, ꯄꯥꯕꯨꯡ꯫ ꯃꯊꯛꯇ ꯄꯟꯖꯔꯤꯕꯁꯤꯗ ꯑꯩꯅ ꯑꯃꯨꯛ ꯅꯤꯡꯁꯤꯡꯖꯕ ꯑꯃꯅ ꯅꯤꯉꯣꯜ ꯐꯥꯔꯁ ꯆꯦꯞꯇꯔ, ꯑꯗꯒꯤ ꯁꯦꯀꯦꯟ ꯆꯦꯞꯇꯔ ꯍꯥꯏꯗꯅ ꯑꯅꯤ ꯊꯣꯛꯅ ꯁꯥꯟꯅꯈꯤ꯫ ꯁꯦꯀꯦꯟ ꯆꯦꯞꯇꯔꯒꯤ ꯃꯇꯥꯡꯗꯅꯤꯁꯦ ꯑꯩꯅ ꯍꯥꯏꯔꯤꯕ ꯃꯤꯊꯥꯏ ꯌꯣꯟꯕꯒꯤ ꯏꯁꯩ ꯑꯃ ꯁꯛꯆꯒꯦ꯫ ꯏꯁꯩ ꯑꯗꯨ ꯑꯏꯕꯒꯤ ꯀꯣꯂꯣꯝꯅ ꯏꯔꯕꯁꯨ ꯁꯨꯔ ꯑꯃꯁꯨꯡ ꯁꯩꯁꯛꯄꯗꯤ ꯑꯩꯅ ꯑꯗꯨꯃꯛ ꯄꯥꯛ ꯁꯟꯅ ꯃꯌꯥꯝ ꯌꯥꯅꯅꯕꯒꯤ ꯁꯛꯄꯗ ꯁꯨꯔ ꯑꯃ ꯑꯣꯏꯅ ꯑꯗꯨꯃꯛ ꯊꯣꯛꯈꯤ, ꯃꯌꯥꯝꯅꯁꯨ ꯅꯤꯡꯁꯤꯡꯈꯤ꯫ ꯅꯨꯡꯉꯥꯏ ꯅꯨꯡꯉꯥꯏ ꯃꯥꯒꯤ ꯏꯁꯩꯁꯦ ꯍꯥꯏꯅ꯫ ꯃꯗꯨ ꯃꯇꯦꯛ ꯑꯃꯇꯪ ꯑꯩ ꯃꯌꯥꯝꯅ ꯊꯧꯒꯜ ꯇꯧꯖꯒꯦ꯫ ꯅꯨꯡꯉꯥꯏ ꯌꯥꯏꯐꯕ ꯃꯆꯥ ꯀꯌꯥ ꯑꯣꯏꯖꯁꯅꯨ, ꯂꯥꯏꯔꯕ ꯃꯆꯥ ꯀꯌꯥꯁꯨ ꯑꯣꯏꯖꯁꯅꯨ꯫ ꯅꯈꯣꯏ ꯅꯈꯣꯏꯒꯤ ꯅꯆꯤꯟꯗꯗꯤ ꯑꯩꯒꯤ ꯃꯤꯊꯥꯏꯒꯤ ꯃꯍꯥꯎ ꯆꯞ ꯃꯥꯟꯅꯩ, ꯆꯞ ꯃꯥꯟꯅꯩ꯫ ꯍꯣ, ꯂꯥꯛꯑꯣ, ꯂꯥꯛꯑꯣ, ꯅꯤꯡꯉꯥꯏ ꯆꯥꯎꯕ ꯂꯥꯛꯑꯣ, ꯀꯞꯂꯒꯅꯣ ꯅꯪꯒꯤ ꯀꯀꯥ ꯃꯤꯊꯥꯏ ꯌꯣꯟꯕ ꯂꯥꯛꯂꯦ, ꯀꯞꯂꯒꯅꯣ ꯅꯪꯒꯤ ꯀꯀꯥ ꯃꯤꯊꯥꯏ ꯌꯣꯟꯕ ꯂꯥꯛꯑꯦ꯫ ꯍꯣ, ꯂꯥꯛꯑꯣ, ꯂꯥꯛꯑꯣ, ꯅꯤꯡꯉꯥꯏ ꯆꯥꯎꯕ ꯂꯥꯛꯑꯣ꯫ ꯅꯣꯡ ꯐꯨꯡꯉꯥꯟꯕꯗꯒꯤ ꯅꯨꯃꯤꯠ ꯇꯥꯕ ꯐꯥꯎꯕ, ꯍꯩ, ꯅꯣꯡ ꯐꯨꯡꯉꯥꯟꯕꯗꯒꯤ ꯅꯨꯃꯤꯠ ꯇꯥꯕ ꯐꯥꯎꯕ ꯂꯩꯔꯛ ꯈꯨꯜꯂꯛꯇ ꯀꯣꯏꯅ ꯃꯤꯊꯥꯏ ꯌꯣꯟꯕ, ꯂꯩꯔꯛ ꯈꯨꯜꯂꯛꯇ ꯀꯣꯏꯅ ꯃꯤꯊꯥꯏ ꯌꯣꯟꯕ꯫ ꯍꯣ, ꯂꯥꯛꯑꯣ, ꯂꯥꯛꯑꯣ, ꯅꯤꯡꯉꯥꯏ ꯆꯥꯎꯕ ꯂꯥꯛꯑꯣ, ꯀꯞꯂꯒꯅꯣ ꯅꯪꯒꯤ ꯀꯀꯥ ꯃꯤꯊꯥꯏ ꯌꯣꯟꯕ ꯂꯥꯛꯏ꯫ ꯑꯣ, ꯂꯥꯛꯑꯣ, ꯂꯥꯛꯑꯣ, ꯑꯣ, ꯂꯥꯛꯑꯣ, ꯂꯥꯛꯑꯣ꯫ ꯑꯩꯒꯤ ꯃꯤꯊꯥꯏꯁꯦ ꯆꯥꯔꯕꯗꯤꯅꯦ, ꯅꯈꯣꯏ ꯅꯣꯟꯗꯧꯅ ꯍꯥꯎꯒꯗꯕꯅꯤ꯫ ꯁꯦ, ꯃꯤꯊꯥꯏꯁꯦ, ꯁꯦ, ꯁꯦ, ꯃꯤꯊꯥꯏꯗꯨ ꯄꯤꯔ ꯑꯉꯥꯡ ꯑꯅꯤꯗꯨꯅ ꯂꯧꯔꯒ ꯃꯤꯊꯥꯏꯗꯨ ꯆꯥꯃꯤꯟꯅꯩ꯫ ꯊꯨꯝꯃꯤ ꯍꯥꯎꯏ, ꯃꯃꯥꯅꯤ ꯑꯣꯟꯁꯤꯟꯕꯅꯤ꯫ ꯅꯨꯡꯇꯤꯒꯤ ꯂꯥꯛꯇ꯭ꯔꯕꯁꯨ ꯁꯥꯎꯒꯅꯨꯀꯣ ꯅꯈꯣꯏ, ꯑꯩꯅ ꯊꯦꯡꯈ꯭ꯔꯕꯁꯨ ꯉꯥꯏꯔꯝꯃꯨꯀꯣ ꯅꯈꯣꯏ, ꯅꯨꯡꯇꯤꯒꯤ ꯂꯥꯛꯀꯅꯤ ꯎꯅꯁꯤꯀꯣ ꯑꯩꯒ, ꯍꯩ, ꯅꯨꯡꯇꯤꯒꯤ ꯂꯥꯛꯀꯅꯤ ꯎꯅꯁꯤꯀꯣ ꯑꯩꯒ꯫ ꯍꯣ, ꯂꯥꯛꯑꯣ, ꯂꯥꯛꯑꯣ, ꯅꯤꯡꯉꯥꯏ ꯆꯥꯎꯕ ꯂꯥꯛꯑꯣ, ꯀꯞꯂꯒꯅꯨ ꯅꯪꯒꯤ ꯀꯀꯥ ꯃꯤꯊꯥꯏ ꯌꯣꯟꯕ ꯂꯥꯛꯏ꯫ ꯍꯣ ꯂꯥꯛꯑꯣ ꯂꯥꯛꯑꯣ ꯅꯤꯡꯉꯥꯏ ꯆꯥꯎꯕ ꯂꯥꯛꯑꯣ꯫ ꯍꯣ ꯂꯥꯛꯑꯣ ꯂꯥꯛꯑꯣ ꯅꯤꯡꯉꯥꯏ ꯆꯥꯎꯕ ꯂꯥꯛꯑꯣ꯫ ꯌꯥꯝ ꯅꯨꯡꯉꯥꯏ꯫ ꯀꯩꯅꯣꯝꯃ꯫